ꯆꯦ ꯆꯦ ꯑꯝꯇ ꯉꯥꯏꯈꯣꯕ ꯀꯩꯗꯧꯔꯒꯦ? ꯑꯩ ꯆꯦꯗ ꯋꯥ ꯑꯝꯇ ꯍꯥꯏꯒꯦꯅ ꯇꯧꯕ. ꯀꯩ ꯋꯥꯅꯣ? ꯆꯦꯒꯤ ꯋꯦꯐ ꯂꯩꯕ꯭ꯔꯣ? ꯑꯦ, ꯀꯩꯒꯤꯅꯣ ꯑꯗꯨ ꯍꯪꯉꯤꯗꯤ? ꯀꯩꯝ ꯇꯧꯗꯦ ꯆꯦ. ꯑꯩꯅ ꯆꯦꯁꯦ ꯁꯨꯝ ꯌꯥꯝ ꯅꯨꯡꯁꯤꯔꯨꯕ ꯍꯥꯏꯇꯥꯔꯦ. ꯀꯩꯕ ꯑꯃꯨꯛꯀ? ꯍꯣ, ꯆꯦꯗꯣ ꯑꯩꯅ ꯌꯥꯝ ꯅꯨꯡꯁꯤꯔꯦꯕ. ꯑꯃꯨꯛꯀ ꯍꯥꯏꯔꯛꯑꯣ, ꯍꯥꯏꯔꯛꯑꯣꯃꯤ. ꯁꯤ ꯅꯨꯄꯤꯗꯨ ꯃꯀꯣꯛ ꯆꯥꯛꯄ ꯈꯪꯗꯦ, ꯃꯤ ꯉꯥꯡꯉꯤꯁꯦ ꯁꯨꯡꯇꯥ ꯇꯥꯁꯟꯗꯦ. ꯈꯣꯏꯗꯧ ꯁꯥꯎꯅꯤꯡꯗꯅ. ꯀꯩꯁꯨ ꯅꯠꯇꯦꯗ, ꯆꯦꯗꯣ ꯌꯥꯝꯅ ꯐꯖꯕ ꯑꯗꯨꯒꯤ ꯁꯨꯝ ꯍꯥꯏꯕꯅꯤꯗ. ꯀꯩꯕ? ꯇꯥꯗꯦ. ꯀꯩ ꯍꯥꯏꯅꯣ? ꯆꯦꯆꯦꯒꯤ ꯃꯥꯏꯗꯣ ꯃꯤꯡꯁꯦꯟ ꯌꯦꯡꯉꯛꯄ꯭ꯔꯣ? ꯀꯔꯤ? ꯅꯪꯒꯤꯁꯤ ꯃꯤꯁꯇ꯭ꯔꯤꯔꯥ ꯍꯥ? ꯅꯃꯥꯏꯗꯣ ꯀꯥꯏꯒꯦꯔꯣ? Oh no! ꯍꯦꯔꯥ, ꯃꯤ ꯎꯁꯤꯠꯃꯟꯗꯦ ꯃꯁꯤ ꯅꯨꯄꯤꯁꯦ. ꯑꯩ ꯇꯧꯒꯦ. ꯀꯩꯁꯨ ꯅꯠꯇꯦꯗ. ꯆꯦꯅ ꯃꯥꯏꯗ ꯄꯥꯎꯗꯔ ꯊꯥꯔꯛꯄꯗꯣ ꯑꯗꯣ ꯐꯨꯋꯥꯎ ꯋꯥꯎꯔꯦ ꯍꯥꯏꯒꯦ ꯇꯧꯕ. ꯑꯦ, ꯍꯥ?